ꯃꯇꯝ ꯀꯨꯏꯅ ꯊꯃꯣꯏ ꯁꯣꯛꯂꯨꯔꯕ ꯃꯩꯇꯩ ꯅꯨꯄꯥ ꯑꯃꯒꯤ ꯁꯩꯔꯦꯡ ꯑꯃ ꯃꯅꯤꯄꯨꯔ ꯗꯥꯏꯔꯤꯅ ꯄꯨꯗꯨꯅ ꯂꯥꯛꯆꯔꯤ꯫ ꯁꯩꯔꯦꯡꯒꯤ ꯃꯃꯤꯡ ꯄꯥꯎꯈꯨꯝ꯫ ꯁꯥꯎꯔꯅꯨ ꯊꯃꯣꯏ, ꯇꯥꯔꯒ ꯃꯥꯒꯤ ꯄꯥꯎꯈꯨꯝ꯫ ꯉꯥꯏꯖꯔꯛꯄ ꯃꯇꯝ ꯀꯨꯏꯅꯗꯒꯤ ꯇꯨꯝꯗꯅ ꯑꯍꯤꯡ ꯀꯌꯥ ꯆꯣꯛꯊꯔꯨꯔꯕ ꯊꯃꯣꯏ ꯅꯪ ꯀꯞꯂꯅꯨ ꯑꯃꯨꯛ ꯅꯧꯍꯧꯅꯅ꯫ ꯂꯥꯟꯗꯦ ꯆꯥꯟꯅꯕꯤ ꯅꯪꯒꯤ ꯅꯨꯡꯁꯤꯕ, ꯃꯥꯏꯀꯩ ꯄꯨꯜꯂꯨꯗꯕꯗ ꯑꯩꯅ ꯅꯤꯡꯖꯕ꯫ ꯂꯩꯔꯝꯒꯅꯤ ꯅꯪꯒꯤꯁꯨ ꯅꯥꯟꯊꯣꯛ ꯉꯝꯗꯕ ꯃꯔꯝ ꯑꯃ꯫ ꯂꯥꯟꯗꯦ ꯊꯃꯣꯏ ꯑꯩꯒꯤ ꯅꯪꯇꯕꯨ ꯅꯨꯡꯁꯤꯕ, ꯍꯧꯅꯗꯕ꯭ꯔꯅꯦ ꯁꯤꯕꯨ ꯃꯩꯇꯩ ꯇꯝꯄꯥꯛꯇ? ꯔꯤꯇꯨ ꯀꯌꯥꯒꯤ ꯅꯤꯡꯊꯤꯖꯕꯒꯨꯝ ꯅꯣꯡꯖꯨꯒꯤ ꯏꯆꯦꯜꯅ ꯄꯨꯊꯈ꯭ꯔꯁꯅꯨ ꯃꯄꯨꯡ ꯐꯥꯔꯔꯣꯏꯗꯕ ꯋꯥꯔꯤꯁꯦ꯫ ꯅꯣꯡꯗꯝꯕꯒꯤ ꯑꯆꯨꯝꯕꯇꯕꯨ ꯅꯤꯖꯔꯕꯗꯤ ꯌꯦꯅꯤꯡꯊꯥ ꯑꯃꯨꯛ ꯂꯥꯛꯈꯤꯒꯅꯤ꯫ ꯊꯥꯒꯠꯆꯔꯤ꯫ ꯄꯨꯛꯅꯤꯡ ꯊꯧꯒꯠꯄꯤꯕ ꯑꯣꯏꯅ ꯆꯦꯅꯦꯜ ꯑꯁꯤꯕꯨ ꯂꯥꯏꯛ ꯑꯃꯗꯤ ꯁꯕꯁꯀ꯭ꯔꯥꯏꯕ ꯇꯧꯕꯤꯌꯨ ꯑꯃꯁꯨꯡ share with friends and relative. ꯊꯥꯒꯠꯆꯔꯤ꯫